ꯃꯌꯥꯝ ꯁꯤꯗ ꯑꯁꯦꯝꯕ ꯂꯣꯏꯅ ꯁꯤꯒ ꯂꯩꯔꯦ꯫ ꯍꯩꯔꯨꯛ, ꯍꯤꯟꯖꯥꯡ ꯅꯥꯄꯤ, ꯍꯋꯥꯏ, ꯂꯩꯁꯨ ꯁꯨꯃꯥꯏꯅ ꯀꯨꯞꯁꯜꯂꯒ ꯄꯨꯔꯦ꯫ ꯑꯦꯞꯁꯝ ꯁꯣꯜꯠ ꯍꯥꯏꯅ ꯂꯩꯕꯅꯦꯕ, ꯑꯗꯨꯗꯣꯅꯦ ꯁꯤꯗ ꯈꯣꯠꯇꯕꯗ ꯒꯨꯂꯥꯞꯇꯁꯨ ꯍꯥꯞꯄ ꯐꯩꯗꯣꯏ, ꯁꯤꯗꯗꯩ ꯇꯧꯕ ꯄꯣꯠ ꯆꯩꯁꯤꯡꯗ꯫ ꯁꯤꯡꯒꯜꯁꯤꯅ 150, ꯗꯕꯜꯅ 200, ꯁꯤꯡꯒꯜ꯫ ꯒꯨꯗ ꯃꯣꯔꯅꯤꯡ ꯃꯌꯥꯝ ꯄꯨꯝꯅꯃꯛꯄꯨ ꯑꯩꯒꯤ ꯆꯦꯅꯦꯜꯅ ꯇꯔꯥꯝꯅ ꯑꯣꯛꯆꯔꯤ ꯃꯌꯥꯝ꯫ ꯍꯦꯄꯤ ꯁꯖꯤꯕꯨ ꯆꯩꯔꯥꯎꯕ꯫ ꯉꯁꯤꯗꯤ ꯆꯩꯔꯥꯎꯕ ꯅꯨꯃꯤꯠꯅꯤ꯫ ꯑꯌꯨꯛꯁꯤꯒ ꯑꯩꯅ ꯊꯕꯛ ꯀꯟꯈ꯭ꯔ ꯅꯨꯃꯤꯠꯁꯤꯒ ꯂꯩ ꯃꯈꯣꯡꯗ ꯑꯃꯨꯛ ꯀꯣꯏꯆꯠ ꯆꯠꯅ ꯂꯩꯔꯤꯁꯦ꯫ ꯑꯗ ꯆꯦꯡꯀꯨꯞꯁꯦ ꯑꯩꯅ ꯐꯨꯛꯂꯛꯄꯅꯦꯕ ꯃꯃꯥꯡꯗꯒꯤ, ꯑꯩꯈꯣꯏꯒꯤ ꯍꯤꯡꯒꯣꯜꯗꯒꯤꯅꯦ, ꯍꯥꯏꯗꯤ ꯍꯨꯟꯕꯒ ꯅꯠꯇꯦ, ꯃꯇꯣꯝꯇ ꯍꯧꯔꯛꯄ ꯆꯦꯡꯀꯨꯞꯅꯤ꯫ ꯑꯗꯣ ꯑꯩꯈꯣꯏꯅ ꯐꯨꯛꯇꯣꯛꯇꯅ ꯊꯝꯕꯅꯦꯕ ꯁꯖꯤꯕꯨ ꯆꯩꯔꯥꯎꯕꯒꯤꯅꯦ ꯍꯥꯏꯅ꯫ ꯑꯗꯣ ꯕꯥꯃꯣꯟꯗꯁꯨ ꯁꯤꯗꯥ ꯊꯤꯟꯗꯣꯏꯅꯤ, ꯁꯤꯗꯥꯗꯁꯨ ꯍꯥꯞꯄꯅꯤ, ꯑꯩꯈꯣꯏ ꯌꯨꯝꯒꯤ ꯑꯉꯧꯕꯗꯁꯨ ꯍꯥꯞꯄꯅꯤ꯫ ꯑꯗꯣ ꯑꯩ ꯁꯤꯒꯩ ꯑꯩꯅ ꯐꯨꯛꯇꯣꯛꯑꯝꯃꯦ ꯏꯔꯨ ꯊꯣꯛꯇ꯭ꯔꯤꯉꯩꯗ꯫ ꯍꯧꯖꯤꯛ ꯏꯔꯨ ꯊꯣꯛꯑꯒ ꯏꯃꯨꯡ ꯃꯅꯨꯡ ꯋꯥꯏ ꯁꯤꯠ ꯋꯥꯏꯔꯝ ꯂꯣꯏꯔꯒ ꯏꯔꯨ ꯊꯣꯛꯑꯅꯤ ꯃꯌꯥꯝ꯫ ꯑꯗꯣ ꯃꯌꯥꯝ ꯌꯥꯏꯐꯕ ꯅꯨꯡꯉꯥꯏꯕ ꯅꯨꯃꯤꯠ ꯑꯣꯏꯃꯤꯟꯅꯔꯁꯤ꯫ ꯑꯌꯨꯛꯀꯤ ꯋꯦꯗꯔꯁꯦ ꯐꯖꯩꯀꯣ꯫ ꯑꯗꯣ ꯃꯌꯥꯝ ꯃꯊꯪ ꯃꯊꯪ ꯀꯩꯀꯩ ꯇꯧꯕ ꯍꯥꯏꯗꯣ ꯌꯦꯡꯃꯤꯟꯅꯁꯤ꯫ ꯂꯩꯍꯥꯎꯁꯦ ꯐꯖꯅ ꯄꯣꯝꯃꯦ, ꯑꯩꯈꯣꯏꯒꯤ ꯂꯩꯍꯥꯎꯁꯦ ꯐꯖꯅ ꯄꯣꯝꯃꯦ꯫ ꯑꯩꯈꯣꯏ ꯂꯩꯍꯥꯎ ꯄꯥꯝꯕꯤ ꯑꯅꯤꯅꯦꯕ, ꯂꯩꯍꯥꯎ ꯂꯩꯔꯦꯟ ꯑꯃꯒ ꯑꯁꯤꯅ ꯀꯩ ꯂꯩꯍꯥꯎ ꯀꯧꯒꯦ ꯈꯪꯗꯦ, ꯈꯔ ꯆꯥꯎꯕꯗꯨꯅꯤ ꯁꯤꯅ꯫ ꯂꯩꯔꯦꯟꯗꯨꯅ ꯃꯅꯨꯡꯂꯣꯝꯗ ꯄꯣꯝꯃꯤ, ꯍꯧꯔꯤ꯫ ꯑꯁꯤꯅ ꯑꯩꯅ ꯀꯩꯅꯣꯁꯤꯒ, ꯂꯩ ꯘꯣꯟꯇꯥ ꯂꯩꯁꯤꯒ ꯑꯩꯅꯅꯦ ꯍꯦꯡꯒꯦꯡꯁꯦ ꯌꯥꯟꯁꯤꯜꯂꯤꯕ꯫ ꯘꯣꯟꯇꯥꯁꯨ ꯐꯖꯅ ꯁꯥꯠꯂꯦ꯫ ꯑꯗꯣ ꯃꯊꯪ ꯃꯊꯪ ꯀꯩ ꯇꯧꯕ ꯍꯥꯏꯗꯣ ꯌꯦꯡꯃꯤꯟꯅꯁꯤ ꯃꯌꯥꯝ꯫ ꯑꯩ ꯊꯕꯛ ꯆꯠꯊꯔꯒꯦ꯫ ꯃꯌꯥꯝ ꯑꯩ ꯏꯃꯨꯡ ꯃꯅꯨꯡꯒꯤ ꯊꯕꯛ ꯂꯣꯏꯁꯤꯜꯂꯝꯃꯦ꯫ ꯑꯗꯨꯒꯗꯤ ꯕꯥꯃꯣꯟꯗ ꯁꯤꯗꯥ ꯊꯤꯟꯅꯕꯒꯤ ꯍꯥꯏꯅ ꯁꯤꯗꯥ ꯁꯦꯝꯃꯤ꯫ ꯑꯩ ꯉꯁꯥꯏ ꯐꯨꯛꯂꯛꯄ, ꯌꯨꯝꯗꯒꯤ ꯐꯨꯛꯂꯛꯄ ꯆꯦꯡꯒ꯭ꯔꯨꯞꯇꯨꯅꯤꯁꯦ꯫ ꯆꯦꯡꯒ꯭ꯔꯨꯞꯁꯦ ꯁꯥꯡꯕꯅ ꯀꯛꯊꯠꯂꯁꯤꯔꯥ ꯍꯥꯏꯅꯁꯨ ꯈꯜꯂꯤ, ꯑꯗꯩꯗꯤ ꯁꯥꯡꯅꯁꯨ ꯍꯥꯞꯅꯤꯡꯉꯤ, ꯊꯦꯛꯆꯜꯂꯒ ꯍꯥꯞꯄꯦ꯫ ꯃꯥꯏꯔꯦꯟ ꯑꯃꯁꯨ ꯍꯥꯞꯆꯜꯂꯦ꯫ ꯑꯗꯩꯗꯤ ꯑꯁꯤ ꯁꯦꯝꯃꯒ ꯊꯤꯜꯂꯨꯗꯣꯏꯅꯦꯕ꯫ ꯂꯥꯏꯒꯤꯗꯤ ꯃꯃꯥ ꯁꯅꯥꯏ ꯃꯄꯥꯅ ꯇꯧꯈ꯭ꯔꯦ꯫ ꯑꯗꯨꯒꯩꯗꯤ ꯍꯜꯂꯛꯑꯒ ꯑꯃꯨꯛ ꯆꯥꯛꯁꯨ ꯊꯣꯡꯒꯠꯇꯣꯏꯅꯤ꯫ ꯑꯩ ꯆꯥꯛ ꯀꯠꯅꯕꯒꯤ ꯏꯆꯦ ꯑꯩꯈꯣꯏꯅꯤ ꯆꯪꯅ ꯊꯣꯡꯃꯤꯟꯅꯗꯣꯏꯅꯦꯕ ꯊꯣꯡꯕꯕꯨꯗꯤ꯫ ꯑꯗꯣ ꯃꯊꯪ ꯃꯊꯪ ꯌꯦꯡꯃꯤꯟꯅꯁꯤ ꯃꯌꯥꯝ꯫ ꯑꯩ ꯁꯤꯗꯥꯁꯦ ꯁꯦꯝꯕ ꯂꯣꯏꯁꯤꯜꯂꯛꯇꯧꯔꯦ꯫ ꯃꯈꯥ ꯇꯥꯕ ꯚꯤꯗꯤꯑꯣ ꯂꯧꯕ ꯉꯝꯗꯣꯏꯔꯥ ꯉꯝꯃꯣꯏꯗꯣꯏꯔꯥ ꯈꯪꯗꯦ, ꯑꯗꯨꯝ ꯌꯦꯡꯃꯤꯟꯅꯁꯤ ꯃꯌꯥꯝ꯫ ꯑꯩꯅ ꯚꯤꯗꯤꯑꯣꯁꯦ ꯂꯧꯕꯅꯦ ꯉꯝꯗꯦꯕꯅꯦ꯫ ꯊꯣꯡ ꯊꯥꯛꯄ ꯈꯪꯗꯦ, ꯀꯩ ꯈꯪꯗꯦ ꯇꯧꯕꯗꯣ, ꯊꯕꯛꯁꯦ ꯑꯩ ꯏꯊꯣꯝꯇꯅ ꯚꯤꯗꯤꯑꯣꯁꯨ ꯂꯧꯕ, ꯑꯗꯨꯒꯩꯗꯤ ꯊꯕꯛꯁꯨ ꯃꯥꯏꯀꯩ ꯄꯨꯝꯅꯃꯛꯇꯁꯨ ꯉꯝꯗꯦꯕ꯫ ꯚꯤꯗꯤꯑꯣꯁꯦ ꯂꯧꯕꯁꯦ ꯍꯦꯛꯇ ꯉꯝꯗꯦ꯫ ꯚꯤꯗꯤꯑꯣꯗꯣ ꯀꯟꯇꯤꯅ꯭ꯌꯨ ꯂꯧꯕ ꯉꯝꯗꯦꯕ꯫ ꯑꯗꯣ ꯈꯪꯗꯦ, ꯌꯦꯡꯁꯤ ꯃꯊꯪ ꯃꯊꯪ ꯊꯣꯡ ꯊꯥꯛꯄꯩ ꯚꯤꯗꯤꯑꯣꯒ ꯂꯧꯕ ꯉꯝꯕ꯭ꯔꯥ ꯉꯝꯗꯕ꯭ꯔꯥ ꯍꯥꯏꯗꯣ꯫ ꯆꯥꯛ ꯊꯣꯡꯉꯦ ꯊꯥꯛꯑꯦ, ꯆꯥꯛ ꯊꯣꯡꯕ ꯂꯣꯏꯁꯤꯜꯂꯛꯄ ꯃꯇꯝꯗ ꯑꯉꯥꯡ ꯄꯤꯖꯗꯣꯏꯔꯥ, ꯑꯍꯟꯁꯤꯡꯒꯤ ꯄꯤꯖꯗꯣꯏꯔꯥ, ꯑꯗꯨ ꯍꯦꯛꯇ ꯅꯪꯅꯗꯦꯕ꯫ ꯁꯤꯗ ꯊꯤꯜꯂꯨꯒꯦ ꯃꯌꯥꯝ, ꯕꯥꯃꯣꯟꯗ ꯁꯤꯗ ꯊꯤꯜꯂꯨꯒꯦ, ꯆꯠꯅꯗꯕꯤ ꯐꯤ ꯁꯦꯠꯆꯜꯂꯦ ꯉꯁꯤ꯫ ꯃꯌꯥꯝ ꯁꯤꯗ ꯁꯦꯝꯕ ꯂꯣꯏꯅ ꯁꯤꯒ ꯂꯩꯔꯦ꯫ ꯍꯩꯔꯨꯛ, ꯍꯤꯟꯖꯥꯡ ꯅꯥꯄꯤ, ꯍꯋꯥꯏ, ꯂꯩꯁꯨ ꯁꯨꯃꯥꯏꯅ ꯀꯨꯞꯁꯜꯂꯒ ꯄꯨꯔꯦ꯫ ꯑꯩ ꯕꯥꯃꯣꯟ ꯌꯧꯔꯦ ꯃꯌꯥꯝ꯫ ꯑꯩꯒꯥꯕꯣꯛꯅ ꯄꯣꯠ ꯆꯩ ꯂꯧꯁꯜꯂꯤ꯫ ꯑꯩ ꯄꯣꯠ ꯆꯩ ꯁꯪꯗꯣꯛꯅ ꯊꯅꯝꯃꯦ꯫ ꯊꯨꯝꯃꯣꯛꯁꯦ ꯄꯨꯔꯒ ꯑꯩ ꯍꯜꯂꯅꯤ ꯌꯨꯝꯗ꯫ দুর্গামণি, ও দুর্গামণি, কি করছো? ফটো উঠাইছে। ꯍꯧꯗꯣꯡ ꯐꯝ ꯂꯩꯔꯦ꯫ ꯁꯤꯗ ꯊꯤꯟ ꯍꯜꯂꯛꯄꯗ ꯆꯪꯉꯛꯏꯅꯤ꯫ ꯃꯅꯨꯡꯗ ꯍꯥꯏꯗ ꯌꯦꯅꯝꯁꯨ ꯍꯥꯞꯄꯤꯔꯦ꯫ ꯑꯁ, ꯐꯖꯕꯅ ꯃꯣꯏꯒꯤ ꯖꯨꯕꯥꯁꯦ ꯌꯦꯡꯉꯨꯅꯦ꯫ ꯐꯝꯃꯔꯣꯏ, ꯆꯠꯇꯣꯔꯝꯃꯤ꯫ ꯌꯦꯡꯉꯨ, ꯃꯥꯅ ꯑꯃꯨꯛ ꯄꯤꯅꯣ ꯍꯥꯏ ꯀꯧꯔꯛꯏꯁꯦ ꯌꯦꯡꯉꯨ꯫ ꯖꯨꯕꯥꯁꯦ ꯐꯖꯕꯅ꯫ ꯑꯩꯅ ꯊꯣꯔꯛꯄꯗ ꯃꯥ ꯆꯠꯀꯦ ꯍꯥꯏꯅ ꯅꯤꯡꯉꯥꯏ ꯇꯧꯍꯧꯔꯦꯕ꯫ ꯃꯄꯥꯅ ꯑꯃꯨꯛ ꯄꯨꯅ ꯂꯥꯛꯄꯤꯁꯦ ꯌꯦꯡꯉꯨ, ꯃꯇꯨꯡ ꯏꯟꯅ꯫ ꯑꯩꯒ ꯁꯥꯠꯄꯅꯦ꯫ ꯀꯨꯟꯗꯣ? ꯀꯨꯟꯗꯣ ꯊꯥꯔꯤꯃꯤ꯫ ꯑꯉꯧꯕꯤ, ꯑꯉꯥꯡꯕ, ꯑꯉꯧꯕꯤꯗꯣ ꯁꯤꯒꯦ, ꯑꯉꯥꯡꯕꯁꯤ ꯍꯦꯟꯒꯠꯂꯤ ꯈꯔ꯫ ꯑꯁ, ꯂꯩ ꯍꯣꯠꯅꯕꯁꯦ ꯋꯥꯈ꯭ꯔ ꯄꯣꯠꯅꯤ꯫ ꯏꯁ, ꯊꯕꯛ ꯀꯟꯈ꯭ꯔ ꯄꯣꯠꯅꯤ꯫ ꯃꯣꯔꯣꯛ ꯊꯥꯕ, ꯐꯗꯤꯒꯣꯝ ꯆꯅꯝ ꯊꯥꯕ, ꯐꯗꯤꯒꯣꯝ ꯍꯨꯟꯕ꯫ ꯑꯣ꯫ ꯆꯠꯁꯤ ꯂꯥꯎ, ꯆꯠꯁꯤ ꯂꯥꯎ, ꯀꯩꯅꯣ? ꯎ ꯃꯣꯔꯣꯛꯂꯣ ꯃꯄꯥꯟ ꯁꯥꯏꯁꯦ? ꯎ ꯃꯣꯔꯣꯛꯅꯤ꯫ ꯃꯅꯝ ꯅꯨꯡꯁꯤꯕ ꯈꯔ ꯌꯥꯎꯔꯦ, ꯀꯔꯝꯕꯅꯣ ꯈꯪꯗ꯭ꯔꯦ꯫ ꯇꯣꯞ ꯃꯆꯥ ꯃꯆꯥꯗꯅꯤ꯫ ꯑꯗꯨꯝ ꯊꯥꯖꯗꯦ꯫ ꯑꯅꯥꯝꯁꯨ ꯁꯤ ꯂꯩꯁꯦ, ꯌꯥꯎꯔꯤ꯫ ꯁꯤ ꯂꯩꯁꯦ ꯂꯣꯏꯔꯦ꯫ ꯑꯅꯥꯝꯕ ꯑꯩ ꯇꯣꯞꯇ ꯀꯌꯥꯗꯣ ꯍꯧꯖꯧꯅ ꯑꯅꯥꯝꯕ꯫ ꯇꯣꯞꯇ ꯍꯧꯔꯤꯃꯤ꯫ ꯍꯩꯅꯥꯡꯁꯨ ꯑꯗꯨꯝ ꯊꯥꯔꯤꯃꯤ꯫ ꯁꯤꯒꯅ ꯕꯦꯔꯤ ꯑꯅꯤ ꯑꯍꯨꯝ ꯊꯥꯏ꯫ ꯍꯌꯥꯡ ꯈꯣꯏꯅꯤꯗ ꯇꯧꯊꯣꯛ ꯑꯝꯇ꯫ ꯍꯥꯏ꯫ ꯁꯤꯗ ꯊꯝꯃꯝꯃ ꯊꯣꯔꯛꯄꯗꯅꯦ, ꯏꯅꯝꯃꯅ ꯌꯦꯅꯝ ꯄꯨꯈꯣ ꯍꯥꯏꯅ ꯂꯧꯕ ꯆꯪꯉꯛꯏꯅꯤ꯫ ꯂꯥꯛꯑꯣꯅꯦ, ꯆꯠꯁꯤꯅꯦ꯫ ꯖꯦꯅꯝꯅ ꯂꯣꯏꯔꯦꯍꯦ꯫ ꯑꯣ, ꯅꯥꯅꯤꯒ ꯅꯪꯒꯅ ꯊꯥꯏꯕ? ꯑꯩꯈꯣꯏ ꯗꯨꯔꯒꯥꯃꯨꯅꯤ ꯃꯔꯝ ꯃꯣꯛꯄꯤꯁꯦ꯫ ꯑꯣ, ꯆꯠꯁꯤ ꯂꯥꯛꯑꯣꯅꯦ, ꯆꯠꯁꯤ ꯂꯥꯛꯑꯣꯅꯦ꯫ ꯁꯤꯗꯥ ꯊꯩ ꯂꯥꯛꯑꯒ ꯀꯣꯏ ꯂꯩꯔꯦ꯫ ꯍꯥꯒ ꯖꯦꯅꯝꯒ ꯐꯪꯉꯦ꯫ ꯂꯥꯛꯑꯣꯅꯦ, ꯆꯠꯁꯤꯅꯦ꯫ ꯅꯦꯆꯧꯒꯤ ꯃꯊꯦꯜ ꯃꯀꯣꯏ ꯃꯌꯥꯝ ꯕꯟꯗ꯭ꯔꯥꯒꯤ, ꯆꯩꯔꯥꯎꯕꯒꯤ ꯆꯥꯝ ꯂꯩꯔꯦ꯫ ꯑꯩꯈꯣꯏ ꯇꯧꯔꯨꯗꯣꯏꯅꯤ꯫ ꯀꯩꯅꯣꯅꯦ, ꯄꯩꯁꯥꯒ ꯍꯥꯞꯄꯤꯈ꯭ꯔꯦꯅꯦ꯫ ꯅꯦꯆꯧ ꯑꯣꯏꯅ ꯄꯩꯁꯥꯒ ꯍꯥꯞꯄꯤꯈ꯭ꯔꯦꯅꯦ꯫ ꯑꯁꯤ ꯒꯨꯂꯥꯞꯁꯦ ꯃꯆꯨ ꯐꯖꯩꯅꯦ꯫ ꯑꯣꯔꯤꯁꯥꯗꯅꯦ, ꯀꯩꯅꯣꯗꯅꯦ, ꯏꯪꯊꯝꯊꯥꯗ ꯄꯨꯡꯁꯤ ꯁꯤꯔꯨꯔꯦ ꯍꯥꯏꯕ꯫ ꯑꯗꯨꯒ ꯑꯩꯅ ꯁꯤꯒ ꯄꯣꯔꯛꯑꯒ ꯏꯁꯤꯡ ꯍꯦꯛ ꯆꯥꯏꯕꯗꯒꯤ ꯁꯨꯛ ꯁꯨꯛ ꯆꯥꯎꯔꯛꯑꯦ꯫ ꯑꯗꯣ ꯍꯧꯖꯤꯛ ꯄꯤꯛꯁꯜꯂꯛꯏꯅꯤ꯫ ꯁꯤ ꯄꯨꯛꯊꯣꯛꯀꯦ ꯇꯧꯋꯦ, ꯄꯥꯝꯃꯨꯏ, ꯁꯤ ꯐꯪꯗꯦ꯫ ꯀꯩꯅꯣꯅꯦ, ꯑꯦꯞꯁꯝ ꯁꯣꯜꯠ ꯍꯥꯏꯅ ꯂꯩꯕꯅꯦꯕ꯫ ꯑꯗꯨꯗꯣꯅꯦ, ꯁꯤꯗ ꯈꯣꯠꯇꯕꯗ ꯒꯨꯂꯥꯞꯇꯁꯨ ꯍꯥꯞꯄ ꯐꯩꯗꯣꯏ, ꯁꯤꯗꯗꯩ ꯇꯧꯕ ꯄꯣꯠ ꯆꯩꯁꯤꯡꯗꯁꯨꯅꯦ ꯍꯥꯞꯄ ꯐꯩ ꯍꯥꯏꯅꯤ꯫ ꯑꯁꯤ ꯀꯩ ꯃꯆꯨꯅꯣ? ꯏꯁꯤꯡ ꯆꯥꯎꯗ ꯑꯉꯧꯕꯅꯤꯅꯦ꯫ ꯑꯣ꯫ ꯑꯁꯤꯁꯦ ꯀꯃꯥꯏꯅ ꯅꯤꯜ ꯃꯆꯨ ꯑꯣꯏꯕ ꯌꯥꯏ ꯈꯪꯕ꯭ꯔꯥ, ꯏꯅꯝꯃ? ꯑꯗꯨ ꯑꯣꯏꯔꯛꯇꯣꯏꯃꯤꯁꯦ, ꯑꯗꯨ ꯑꯣꯏꯔꯛꯇꯣꯏꯃꯤꯁꯦ꯫ ꯁꯤꯗ ꯒꯨꯂꯥꯄꯤ ꯂꯥꯛꯀꯅꯤ, ꯑꯗꯨꯒ ꯅꯤꯜ ꯂꯥꯛꯀꯅꯤ, ꯑꯉꯧꯕ ꯇꯥꯈꯤꯗꯣꯏꯅꯤ꯫ ꯑꯩꯈꯣꯏꯁꯨ ꯒꯨꯂꯥꯄꯤꯅꯦꯕ꯫ ꯑꯗꯨ ꯃꯈꯣꯡꯗꯅꯦ ꯀꯣꯐꯤ ꯍꯥꯞꯄꯒꯅꯦ ꯅꯤꯜ ꯃꯆꯨ ꯑꯣꯏ꯫ ꯂꯣꯏꯅ ꯍꯥꯞꯄꯤꯅꯦ꯫ ꯑꯩꯗꯤ ꯀꯩꯅꯣ ꯀꯩꯅꯣꯁꯨ ꯍꯥꯞꯄꯦ, ꯑꯩ ꯂꯩꯁꯤꯡꯁꯦ꯫ ꯀꯔꯤ ꯍꯥꯞꯄꯤꯕ? ꯀꯔꯤ ꯍꯥꯏꯗꯣ? ꯅꯨꯡꯁꯤꯟ꯫ ꯑꯣ, ꯅꯨꯡꯁꯤꯟ ꯍꯥꯞꯄ ꯀꯩꯗꯧꯒꯦ? ꯅꯨꯡꯁꯤꯟ ꯃꯇꯦꯛ ꯃꯇꯦꯛ ꯍꯥꯞꯆꯤꯜꯂꯨ, ꯀꯌꯥꯝ ꯁꯥꯠꯀꯗꯣꯏꯅꯣ? ꯑꯣ, ꯈꯪꯗꯦꯅꯦ ꯑꯗꯨꯗꯤ꯫ ꯐꯖꯈ꯭ꯔꯦ ꯖꯣꯕꯥ ꯀꯨꯁꯨꯝꯁꯦ꯫ ꯖꯣꯕꯥꯁꯤꯁꯨ ꯄꯤꯛꯁꯤꯜꯂꯛꯏ, ꯁꯨꯝ ꯆꯥꯎꯔꯤ꯫ ꯃꯤꯅ ꯐꯩꯌꯦ, ꯍꯣꯠꯅꯕ ꯉꯝꯃꯤ꯫ ꯑꯩꯗꯤ ꯑꯝꯇꯒ ꯃꯤꯅ ꯌꯦꯡ ꯉꯝꯗꯦ꯫ ꯅꯣꯗꯣꯜ ꯆꯥꯎ ꯁꯨꯝ ꯆꯥꯎꯔꯤ, ꯑꯃꯅꯁꯨ ꯃꯥꯏ ꯇꯨꯃꯥꯏ꯫ ꯍꯣꯏ, ꯆꯠꯁꯤ ꯂꯥꯛꯑꯣꯅꯦ꯫ ꯏꯅꯝꯃꯩ ꯂꯩ ꯃꯌꯥꯝꯁꯦ ꯑꯩꯈꯣꯏꯒꯤ ꯅꯦꯆꯧꯒꯤ ꯃꯆꯥꯅꯤ꯫ ꯑꯩꯈꯣꯏ ꯄꯄꯥꯒꯤꯅꯦ, ꯃꯆꯦꯒꯤꯅꯦ, ꯃꯆꯥꯅꯨꯄꯤ ꯃꯌꯨꯝꯅꯦꯕ꯫ ꯑꯣ꯫ ꯅꯤꯉꯣꯜ ꯃꯄꯥꯝꯗꯩ ꯂꯧꯕ ꯐꯠꯇꯦ ꯍꯥꯏꯅꯦ꯫ ꯃꯄꯥꯝꯗꯒꯤ ꯖꯦꯅꯝ ꯂꯧꯕ ꯐꯠꯇꯦ ꯍꯥꯏꯌꯦ꯫ ꯑꯩ ꯅꯍꯥꯟ ꯂꯧꯔꯛꯏꯌꯦ, ꯂꯨꯄꯥ 50, ꯆꯥꯔꯥ ꯊꯥꯔ ꯄꯤꯔꯛꯑꯦ꯫ ꯑꯩꯈꯣꯏꯗꯤ ꯃꯅꯤ ꯄ꯭ꯂꯥꯟ ꯄꯤꯊꯣꯛꯈ꯭ꯔꯦꯅꯦ, ꯏꯃꯥꯅ ꯊꯥꯅꯨ ꯐꯠꯇꯦ ꯍꯥꯏꯅ꯫ ꯀꯔꯝꯕ? ꯃꯅꯤ ꯄ꯭ꯂꯥꯟꯁꯦ ꯁꯤꯔ ꯐꯠꯇꯦ ꯍꯥꯏꯌꯦ꯫ ꯍꯥꯏꯃꯟ ꯍꯦꯟꯅ ꯄꯤꯊꯣꯛꯈ꯭ꯔꯦ꯫ ꯑꯁ, ꯀꯩꯅꯣꯅꯦ, ꯁꯨꯏꯅꯦ ꯖꯥꯠꯁꯦ꯫ ꯃꯥ ꯆꯥꯛ ꯊꯦꯡꯗꯣꯔꯤꯃꯤ ꯇꯧꯔꯤꯁꯦ, ꯏꯃꯥ꯫ ꯐꯖꯕꯅ ꯁꯤꯁꯦ꯫ ꯂꯩꯔꯤꯃꯤꯅꯦ꯫ ꯑꯩ ꯑꯥꯗ ꯂꯈꯅꯧꯗꯩ ꯕꯤꯅꯤ ꯂꯨꯍꯣꯡ ꯆꯠꯄꯗ ꯄꯣꯔꯛꯏꯕ꯫ ꯑꯣ, ꯀꯌꯥꯝ ꯌꯥꯝ ꯆꯥꯎꯊꯣꯔꯛꯑꯅꯣ ꯄꯥꯝꯕꯤꯁꯦ? ꯂꯥꯛꯑꯣ, ꯐꯣꯟ ꯂꯧ, ꯑꯩ ꯂꯥꯛꯄꯤꯒꯦ꯫ ꯑꯁꯤꯁꯨ ꯌꯥꯝ ꯊꯥꯔꯤꯅꯦ꯫ ꯑꯩ ꯂꯤꯡꯊꯣꯛꯏꯃꯤꯅꯦ, ꯀꯔ ꯄꯥꯝꯕꯤ ꯑꯃꯗꯩꯅꯤꯅꯦ꯫ ꯑꯩꯁꯨ ꯍꯧꯔꯦ, ꯑꯩꯁꯨ ꯍꯧꯔꯦ꯫ ꯅꯪ ꯄꯤꯌꯣ ꯍꯥꯏꯗ ꯃꯆꯦ ꯑꯃ ꯄꯤꯌꯣ, ꯑꯩꯉꯣꯟꯗꯩ ꯂꯧꯒꯦꯔꯥ ꯅꯣꯏ? ꯇꯨꯃꯤꯟꯅ ꯄꯨ ꯂꯥꯛꯄ꯫ ꯍꯣꯏ, ꯂꯥꯛꯑꯣ, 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 ꯆꯠꯁꯤ ꯂꯥꯛꯑꯣ꯫ ꯂꯩ ꯃꯌꯥꯝ ꯑꯃꯨꯛ ꯌꯦꯡꯗ ꯉꯥꯎ ꯂꯩꯔꯦ꯫ ꯄꯨꯡꯁꯦ ꯑꯥ ꯌꯧꯔꯦ, ꯊꯦꯡꯕꯅ ꯁꯤꯗ ꯊꯤꯟ ꯍꯜꯂꯛꯄꯗ꯫ ꯆꯥꯛ ꯊꯣꯡꯉꯨꯗꯣꯏꯅꯦ꯫ ꯏꯅꯝꯃ ꯍꯣꯏꯗ ꯑꯃꯨꯛ ꯆꯪꯅ ꯉꯥꯏꯍꯥꯛ ꯋꯥꯔꯤ ꯁꯥꯟꯅꯅ ꯂꯩꯔꯦ꯫ ꯅꯨꯡꯁꯥꯁꯦ ꯐꯖꯅ ꯁꯥꯏꯌꯦ꯫ ꯉꯁꯤꯗꯤ ꯆꯠꯅꯗꯕꯤ ꯁꯦꯠꯂ ꯆꯠꯂꯦ ꯐꯤꯁꯦ꯫ ꯄꯥꯝꯃꯨꯏ, ꯁꯦꯠꯇꯣꯛꯀꯦ ꯍꯥꯏꯅ꯫ ꯂꯦꯝꯕꯤꯅ ꯆꯠꯅꯗ꯭ꯔꯁꯨ ꯁꯦꯠꯂꯦ ꯍꯥꯏ, ꯃꯥꯗꯤ ꯑꯩꯁꯨ ꯁꯦꯠꯂꯦ ꯉꯁꯤ꯫ ꯅꯨꯡꯁꯥꯁꯦ ꯈꯨꯠꯁꯥ ꯑꯃꯅꯤꯕꯣ꯫ ꯅꯨꯡꯁꯥ ꯁꯥꯕꯅ ꯂꯣꯏꯔꯦ꯫ ꯆꯥꯛ ꯊꯣꯡꯕ ꯍꯧꯒꯠꯂꯦ ꯃꯌꯥꯝ꯫ ꯎꯇꯤ ꯑꯃ ꯊꯥꯡꯒꯠꯂꯦ ꯁꯣꯝꯗ, ꯁꯣꯝꯗꯅ ꯍꯋꯥꯏ ꯃꯨꯛ ꯊꯥꯡꯒꯠꯂꯦ, ꯆꯅꯥ ꯇꯪꯈꯥꯏꯒ꯫ ꯆꯅꯥꯁꯨ ꯑꯃ ꯉꯧꯒꯅꯤ꯫ ꯑꯗꯣ ꯑꯩꯅ ꯈꯥꯡꯁꯦ ꯁꯥꯍꯜꯂꯒ ꯊꯥꯎꯁꯦ, ꯀꯩꯅꯣ, ꯆꯅꯝꯁꯦ ꯉꯧꯔꯒ ꯍꯥꯞꯆꯜꯂꯦꯕ꯫ ꯁꯣꯛ ꯇꯧꯕꯒꯤ ꯃꯑꯣꯡꯗꯅꯦ, ꯍꯥꯏꯗꯤ ꯎꯇꯤꯁꯦ ꯁꯨꯊꯥꯕꯒ ꯄꯥꯊꯔꯛꯇꯅꯕ ꯍꯥꯏꯅ ꯁꯨꯃꯥꯏꯅ ꯍꯥꯞꯄꯗꯤ꯫ ꯃꯌꯥꯝ ꯁꯖꯤꯕꯨꯒꯤ ꯃꯊꯦꯜ ꯃꯀꯣꯏꯁꯤꯒ ꯂꯩꯔꯦ꯫ ꯆꯥꯏ ꯆꯥꯏꯅ ꯂꯩꯔꯦ꯫ ꯂꯥꯏꯁꯪꯗ ꯑꯩꯈꯣꯏꯗꯤ ꯂꯥꯏ ꯃꯟꯗꯤꯔꯗ ꯊꯣꯡꯉꯒ, ꯂꯥꯏꯁꯪꯒꯤꯗ ꯊꯣꯡꯉꯒ ꯁꯨꯝ ꯂꯥꯏ ꯀꯠꯄꯩꯅꯤꯅꯅꯦ, ꯆꯥꯛꯈꯨꯝꯗ ꯊꯣꯡꯗꯦꯕ꯫ ꯂꯥꯏꯒꯤꯗ ꯊꯣꯡꯉꯒ ꯑꯗꯩ ꯀꯠꯄꯅꯦ꯫ ꯂꯥꯏ ꯃꯟꯗꯤꯔꯗꯩ ꯑꯃꯨꯛ ꯄꯨꯁꯜꯂ ꯄꯨꯁꯜꯂ ꯑꯩꯈꯣꯏꯒꯤ ꯃꯅꯤꯡꯒꯤ ꯄꯨꯔꯥꯅꯥ ꯌꯨꯝ, ꯑꯃꯟꯕ ꯌꯨꯝꯒꯤ ꯃꯥꯡꯒꯣꯟꯗꯅꯦ ꯑꯩꯈꯣꯏ ꯄꯨꯝꯅꯃꯛ ꯂꯣꯏ ꯁꯦꯠ ꯆꯥꯗꯣꯏꯅꯦ꯫ ꯑꯗ ꯄꯨꯁꯜꯂ ꯄꯨꯁꯜꯂ ꯁꯤꯒ ꯁꯨꯝ ꯉꯥꯏꯍꯥꯛ ꯉꯥꯏꯍꯥꯛꯀꯤ ꯊꯝꯖꯤꯟꯕꯒꯤ ꯆꯥꯏ ꯆꯥꯏ ꯂꯩꯔꯦ꯫ ꯑꯁꯤꯅꯤ ꯑꯩꯈꯣꯏ ꯁꯖꯤꯕꯨꯒꯤ ꯃꯊꯦꯜ ꯃꯌꯥꯝ꯫ ꯃꯌꯥꯝ, ꯁꯟꯗꯥꯋꯥꯏꯔꯝꯒꯤ ꯚ꯭ꯌꯨꯁꯦ ꯐꯖꯕꯅꯤ꯫ ꯌꯦꯡꯉꯨ, ꯅꯨꯃꯤꯠ ꯇꯥꯔꯝꯗꯥꯏꯁꯦ ꯉꯥꯡꯂꯩꯅꯔꯅ ꯀꯌꯥꯝ ꯐꯖꯈ꯭ꯔꯅꯣ꯫ ꯑꯗꯣ ꯆꯩꯔꯥꯎꯕ, ꯆꯩꯔꯥꯎꯕ ꯍꯥꯏꯅ ꯆꯩꯔꯥꯎꯕꯁꯦ ꯂꯣꯏꯁꯤꯟꯈ꯭ꯔꯦ꯫ ꯑꯗꯣ ꯆꯩꯔꯥꯎꯕꯅꯤ ꯀꯥꯏꯅ ꯐꯖꯅ ꯃꯤ ꯑꯗꯨꯃꯥꯏꯅ ꯚꯤꯗꯤꯑꯣꯒ ꯂꯧꯅ ꯊꯥꯡꯒꯠ ꯈꯣꯀꯠꯄꯒ ꯉꯝꯗꯦꯗ꯫ ꯅꯪꯅ ꯅꯪꯅꯕ ꯊꯣꯡꯅꯕ ꯊꯥꯛꯅꯕ ꯆꯥꯅꯕ ꯂꯣꯏꯁꯤꯜꯂꯛꯄꯒꯤ ꯅꯪꯅꯕ ꯂꯥꯏꯒꯤ ꯀꯠꯄꯀꯣ, ꯑꯗꯨꯒꯩꯗꯤ ꯑꯉꯥꯡ ꯄꯤꯖꯅꯕ ꯑꯍꯟꯒꯤ ꯆꯥꯅꯕꯒꯤ ꯂꯧꯔꯛꯄ ꯃꯇꯝꯗ ꯚꯤꯗꯤꯑꯣꯒ ꯀꯃꯥꯏꯅ ꯂꯧ ꯂꯩꯗꯣꯏꯅꯣ? ꯃꯤꯅꯒ ꯂꯧꯕꯤꯔꯕ ꯑꯣꯏꯗꯤ ꯈꯔ ꯅꯨꯡꯉꯥꯏꯒꯗꯕ꯫ ꯃꯐꯝ, ꯁꯟꯗꯥꯋꯥꯏꯔꯝꯁꯦ ꯀꯌꯥꯝ ꯐꯖꯩꯅꯣ ꯌꯦꯡꯉꯨ ꯃꯌꯥꯝ꯫ ꯅꯨꯡꯁꯤꯔꯕ ꯏꯆꯤꯜ ꯏꯅꯥꯎꯁꯤꯡ, ꯑꯩꯒꯤ ꯚꯤꯗꯤꯑꯣ ꯑꯁꯤꯕꯨ ꯌꯦꯡꯕꯤꯔꯤꯕ ꯏꯆꯤꯜ ꯏꯅꯥꯎꯁꯤꯡꯅ ꯚꯤꯗꯤꯑꯣ ꯌꯦꯡꯕ ꯃꯇꯝꯗ ꯂꯥꯏꯛ ꯇꯧꯁꯟꯕꯤꯔꯝꯃꯣ꯫ ꯁꯕꯁꯀ꯭ꯔꯥꯏꯞ ꯇꯧꯗ꯭ꯔꯤꯕ ꯏꯆꯤꯜ ꯏꯅꯥꯎꯁꯤꯡꯅ ꯌꯦꯡꯕꯤꯔꯒꯗꯤ ꯁꯕꯁꯀ꯭ꯔꯥꯏꯞ ꯇꯧꯕꯤꯌꯨ꯫ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ꯫ ꯁꯞꯄꯣꯔꯠ ꯇꯧꯕ ꯂꯦꯞꯄꯤꯒꯅꯨ ꯃꯌꯥꯝ꯫ ꯃꯌꯥꯝ ꯂꯥꯏꯛ ꯇꯧꯕꯤꯔꯝꯃꯨ꯫ ꯁꯕꯁꯀ꯭ꯔꯥꯏꯞ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯞ ꯇꯧꯁꯤꯟꯕꯤꯔꯝꯃꯨ꯫ ꯍꯦꯄꯤ ꯆꯩꯔꯥꯎꯕ, ꯍꯦꯄꯤ ꯁꯖꯤꯕꯨ, ꯑꯅꯧꯕ ꯆꯍꯤꯅ ꯆꯪꯉꯛꯄꯗ ꯃꯌꯥꯝ ꯄꯨꯝꯅꯃꯛ ꯌꯥꯏꯐꯃꯤꯟꯅꯔꯁꯤ ꯃꯌꯥꯝ꯫ ꯒꯨꯗ ꯃꯣꯔꯅꯤꯡ ꯏꯆꯤꯜ ꯏꯅꯥꯎ ꯄꯨꯝꯅꯃꯛ꯫ ꯍꯦꯄꯤ ꯅ꯭ꯌꯨ ꯌꯔ, ꯁꯨꯚ ꯅꯕ ꯕꯣꯔꯁ꯫ ꯌꯥꯏꯐꯃꯤꯟꯅꯔꯁꯤ ꯑꯅꯧꯕ ꯆꯍꯤꯅ ꯂꯥꯛꯄꯗ꯫ ꯔꯥꯙꯦ, ꯃꯃꯥ ꯑꯃꯈꯛꯅ ꯔꯥꯙꯦꯅ ꯋꯥ ꯉꯥꯡꯕ ꯇꯥꯅꯤꯡꯉꯥꯏ ꯑꯝꯇꯪ ꯉꯥꯡꯊꯣꯔꯣ ꯇꯥꯔꯁꯤ꯫ ꯔꯥꯙꯦ ꯀ꯭ꯔꯤꯁꯅ ꯀ꯭ꯔꯤꯁꯅ ꯍꯥꯏꯗꯣ꯫ ꯔꯥꯙꯦ ꯀ꯭ꯔꯤꯁꯅ ꯀ꯭ꯔꯤꯁꯅ ꯍꯥꯏꯗꯦ꯫ ꯔꯥꯙꯦ꯫ ꯑꯃꯨꯛꯀ ꯍꯥꯏꯔꯣ, ꯔꯥꯙꯦ ꯀ꯭ꯔꯤꯁꯅ ꯀ꯭ꯔꯤꯁꯅ ꯍꯥꯏꯔꯣ ꯑꯃꯨꯛꯀ꯫ ꯔꯥꯙꯦ ꯑꯃꯨꯛꯀ ꯍꯥꯏꯔꯣ꯫ ꯀ꯭ꯔꯤꯁꯅ ꯀ꯭ꯔꯤꯁꯅ꯫ ꯑꯌꯨꯛꯀꯤ ꯃꯤ ꯂꯥꯏꯔꯤꯛ ꯇꯧꯖꯔꯤ ꯃꯤꯁꯦ, ꯃꯔꯝ ꯃꯣꯛꯄꯤꯁꯦ꯫ ꯐꯖꯅ ꯍꯥꯏꯔꯣ ꯍꯣꯏ꯫ ꯍꯥꯏꯔꯣ, ꯐꯖꯅ ꯍꯥꯏꯔꯣ꯫ ꯐꯖꯅ ꯍꯥꯏꯔꯣ꯫ ꯇꯟ ꯆꯥꯒꯗ꯭ꯔꯥ? ꯇꯟ ꯆꯥꯒꯗ꯭ꯔꯣ? ꯇꯃꯥꯇꯔꯗ ꯑꯃꯨꯛ ꯇꯥꯈ꯭ꯔꯦ꯫ ꯉꯁꯤꯗꯤ ꯑꯅꯧꯕ ꯆꯍꯤ ꯆꯪꯕꯒꯤ ꯑꯩꯅ ꯌꯨꯝꯂꯥꯏꯗ ꯍꯩꯔꯨꯛ ꯑꯣꯏꯅ ꯈꯔ ꯀꯠꯂꯒꯦꯅ ꯇꯧꯔꯤ꯫ ꯑꯗꯨꯒ ꯀꯩꯅꯣꯗꯗꯤ, ꯒꯣꯄꯥꯜ ꯗꯦꯕꯇꯗꯤ, ꯃꯟꯗꯤꯔꯗꯗꯤ ꯑꯊꯨꯝꯕ ꯑꯣꯏꯅ ꯀꯠꯂꯒꯦ꯫ ꯍꯩꯔꯨꯛꯁꯤꯅ ꯌꯨꯝꯂꯥꯏꯗ ꯀꯠꯂꯒꯦ꯫ ꯂꯥꯏ ꯑꯝꯇꯪ ꯙꯨꯞ ꯊꯥꯎꯃꯩ ꯊꯥꯅ ꯈꯣꯏꯔꯝꯈꯤꯒꯦ꯫ ꯀꯩꯅꯣꯝꯈꯛ ꯌꯦꯡꯍꯜꯂꯛꯀꯦ, ꯌꯦꯡꯉꯣ ꯃꯌꯥꯝ꯫ ꯑꯩꯅꯅꯦ ꯅꯍꯥꯟꯗꯒꯤꯅꯦ ꯔꯤꯗꯥꯛꯁꯟꯗꯒꯤ ꯀꯥꯡꯈꯟ ꯈꯔ ꯂꯩꯔꯛꯑꯣ ꯍꯥꯏꯅ ꯍꯥꯏꯕꯅ ꯍꯥꯏꯕꯅ꯫ ꯑꯗꯣ ꯑꯩꯈꯣꯏ ꯍꯧꯖꯤꯛ ꯈꯜꯂꯤ ꯀꯥꯡꯈꯟꯁꯦ ꯔꯤꯗꯥꯛꯁꯟꯗ ꯂꯩꯈꯤꯕꯅꯦꯕ꯫ ꯂꯨꯄꯥ 300 ꯄꯤꯅ ꯌꯥꯝ ꯐꯩ, ꯐꯤꯗꯣ ꯌꯥꯝꯅ ꯆꯥꯎꯁꯨ ꯆꯥꯎꯏ, ꯄꯣꯠꯁꯨ ꯐꯤꯁꯨ ꯐꯩꯌꯦꯕ꯫ ꯑꯗꯨ ꯑꯩꯅ ꯔꯤꯗꯥꯛꯁꯟꯗꯒꯤ ꯀꯥꯡꯈꯟ ꯂꯩꯍꯧ ꯍꯥꯏꯅ ꯍꯥꯏꯕ꯫ ꯍꯟꯗꯛꯀꯤ ꯔꯤꯗꯥꯛꯁꯟꯁꯦ ꯑꯩ ꯊꯣꯛꯁꯨ ꯊꯣꯛꯎꯗꯦ꯫ ꯄꯣꯠꯀ ꯑꯝꯇ ꯂꯩꯔꯨꯗꯦꯕ꯫ ꯐꯤꯒ ꯑꯗꯣ ꯁꯤꯜꯆꯔꯗꯒꯤ ꯂꯩꯔꯛꯑꯣ ꯍꯥꯏꯅ ꯍꯥꯏꯕꯅꯦ꯫ ꯑꯩꯈꯣꯏ ꯁꯤꯜꯆꯔꯗꯒꯤ ꯂꯩꯈꯤꯕ ꯀꯥꯡꯈꯟꯅꯤ, ꯌꯥꯝ ꯐꯩꯌꯦ ꯑꯗꯨꯒꯤ ꯀꯥꯡꯈꯟꯗꯣ꯫ ꯍꯧꯖꯤꯛꯁꯨ ꯐꯔꯤ, ꯈꯟꯅꯔꯤ, ꯑꯗꯨꯁꯨ ꯑꯩꯅ ꯁꯨꯝ ꯂꯩꯁꯜꯂꯛꯑꯣ ꯍꯥꯏꯅ ꯍꯥꯏꯕ ꯁꯤꯜꯆꯔ ꯆꯠꯄꯗꯨꯗꯣ ꯂꯩꯔꯛꯇꯦ ꯃꯥꯅ, ꯑꯂꯣꯏ ꯅꯨꯃꯤꯠꯇ ꯂꯩꯔꯁꯨ ꯂꯩꯅꯤ ꯍꯥꯏꯅ꯫ ꯑꯗꯩꯗꯤ ꯁꯤꯜꯆꯔꯗꯨꯗꯁꯨ ꯆꯠꯇ꯭ꯔꯦ꯫ ꯉꯔꯥꯡꯗꯤ ꯑꯩꯅ ꯉꯔꯥꯡꯁꯦ ꯚꯤꯗꯤꯑꯣ ꯂꯧ ꯉꯝꯗꯅ ꯂꯧꯍꯧꯗ꯭ꯔꯕꯅꯦꯕ꯫ ꯉꯔꯥꯡꯗꯤ ꯅꯨꯡꯗꯥꯡ ꯊꯦꯡꯉꯒ ꯃꯥꯅ ꯃꯌꯨꯝ ꯑꯅꯤꯁꯦ ꯄꯨꯁꯟꯅꯗꯅ ꯑꯩꯅ ꯈꯜꯂꯦ, ꯑꯩꯒꯤ ꯐꯤꯒ ꯂꯩꯔꯛꯏꯕ ꯑꯩ ꯈꯜꯂꯨꯔꯦ, ꯀꯔꯤ ꯂꯩꯔꯛꯏ꯫ ꯑꯗꯨꯒ ꯀꯥꯡꯈꯟ ꯑꯅꯤꯈꯛ ꯂꯩꯔꯛꯑꯦꯕ, ꯗꯕꯜ ꯑꯃꯒ ꯁꯤꯡꯒꯜ ꯑꯃꯒ꯫ ꯗꯕꯜꯁꯦ ꯀꯌꯥ ꯄꯤ ꯍꯥꯏꯕ? ꯗꯕꯜꯗꯣ ꯀꯌꯥ ꯄꯤꯔꯤꯕ? 200꯫ ꯗꯕꯜꯁꯤꯅ 200 ꯄꯤ ꯍꯥꯏ, 200꯫ ꯑꯣꯟꯊꯣꯛ ꯍꯣꯡꯈ꯭ꯔꯦ꯫ ꯐꯤꯁꯦ ꯐꯗꯣꯏꯔꯥ ꯐꯠꯂꯣꯏꯗꯣꯏꯔꯥ ꯈꯪꯗꯦ, ꯍꯣꯡꯃꯟꯈ꯭ꯔꯦ꯫ ꯁꯤꯡꯒꯜꯁꯤꯅ ꯀꯌꯥ ꯄꯤꯕ? 150꯫ ꯁꯤꯡꯒꯜꯁꯤꯅ 150꯫ ꯗꯕꯜꯅ 200, ꯁꯤꯡꯒꯜꯅ 150꯫ ꯑꯣꯟꯊꯣꯛ ꯍꯣꯡꯈ꯭ꯔꯦ꯫ ꯁꯤꯖꯤꯟꯅ ꯃꯇꯨꯡꯗ ꯈꯪꯕ ꯍꯥꯏꯅꯤ ꯀꯃꯥꯏꯅ ꯇꯧꯕ꯫ ꯁꯤꯒꯤ ꯃꯃꯥꯡꯗ ꯂꯩꯈꯤꯕꯗꯨꯗꯤ ꯌꯥꯝ ꯐꯩꯌꯦ, ꯐꯤ ꯁꯣꯐ ꯑꯣꯏ꯫ ꯍꯟꯗꯛꯀꯤ ꯐꯤꯁꯦ ꯈꯤꯇꯪꯗꯤ ꯀꯩꯅꯣ, ꯁꯣꯐ ꯑꯣꯏꯗꯦꯕ ꯐꯤꯁꯦ꯫ ꯑꯗꯨꯏꯁꯨ ꯈꯪꯗꯦ, ꯁꯤꯖꯤꯟꯅꯔ ꯃꯇꯨꯡꯗ ꯈꯪꯕ ꯍꯥꯏꯅꯤ, ꯀꯌꯥꯝ ꯀꯨꯏꯅ ꯆꯠꯄ ꯍꯥꯏꯗꯣ꯫ ꯑꯗꯨꯅꯤ ꯃꯌꯥꯝ, ꯑꯩꯒꯤ ꯚꯤꯗꯤꯑꯣꯁꯦ ꯃꯇꯥꯡ ꯑꯁꯤꯒ ꯂꯣꯏꯁꯤꯟꯖꯔꯒꯦ꯫ ꯃꯌꯥꯝ ꯅꯨꯡꯁꯤꯕꯤꯗꯨꯅ ꯂꯥꯏꯛ, ꯁꯕꯁꯀ꯭ꯔꯥꯏꯕ ꯇꯧꯁꯟꯕꯤꯔꯝꯃꯣ ꯃꯌꯥꯝ꯫ ꯕꯥꯏ ꯕꯥꯏ, ꯃꯇꯥꯡ ꯑꯁꯤꯒ ꯂꯣꯏꯁꯤꯟꯖꯔꯒꯦ ꯃꯌꯥꯝ꯫